ꯑꯇꯣꯞꯄ ꯂꯩꯕꯥꯛꯇꯒꯤ ꯅꯥꯔꯣꯜꯗ ꯆꯪꯁꯤꯜꯂꯛꯄ ꯃꯤꯇꯣꯞꯅ ꯂꯝꯗꯝ ꯑꯁꯤꯒꯤ ꯃꯄꯨ ꯑꯣꯏꯕꯗꯤ ꯃꯩꯇꯩꯁꯤꯡꯅ ꯈꯛ ꯌꯥꯔꯣꯏ ꯍꯥꯏꯅ UNLFꯀꯤ ꯍꯥꯟꯅꯒꯤ ꯆꯦꯌꯔꯃꯦꯟ ꯅꯤꯡꯊꯦꯝꯆꯥ ꯁꯅꯥꯌꯥꯏꯃꯅ ꯐꯣꯡꯗꯣꯔꯛꯂꯦ꯫ ꯃꯅꯤꯄꯨꯔꯒꯤ ꯑꯄꯨꯟꯕ ꯁꯛꯇꯝ ꯀꯟꯅꯕ ꯍꯣꯠꯅꯕꯗ ꯈꯨꯜ ꯉꯥꯛꯂꯝꯕ ꯀꯨꯝꯕꯤ ACꯒꯤ ꯋꯥꯉꯨ ꯂꯥꯏꯉꯧꯕꯤ ꯑꯋꯥꯡ ꯂꯩꯀꯥꯏꯗꯒꯤ ꯂꯩꯈꯤꯗ꯭ꯔꯕ ꯑꯊꯧꯕ ꯈꯨꯃꯟꯊꯦꯝ ꯀꯦꯅꯦꯗꯤꯒꯤ ꯃꯤꯇꯝ ꯑꯃ ꯂꯥꯏꯉꯧꯕꯤꯗ ꯃꯥꯏꯈꯨꯝ ꯍꯥꯡꯗꯣꯛꯄꯒꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯍꯧꯖꯤꯛ ꯁ꯭ꯇꯦꯠ ꯑꯁꯤꯗ ꯗꯤꯂꯤꯃꯤꯇꯦꯁꯟ ꯇꯧꯒꯅꯤ ꯍꯥꯏꯔꯤꯕ ꯑꯁꯤ ꯌꯥꯝꯅ ꯀꯨꯞꯅ ꯌꯦꯡꯁꯤꯜꯂꯕ ꯃꯇꯨꯡꯗ ꯆꯠꯊꯕꯅ ꯑꯆꯨꯝꯕ ꯈꯣꯡꯊꯥꯡ ꯑꯣꯏꯒꯅꯤ꯫ ꯍꯧꯖꯤꯛ ꯃꯅꯤꯄꯨꯔꯒꯤ ꯀꯥꯆꯤꯟ ꯀꯣꯌꯥꯗ ꯃ꯭ꯌꯥꯟꯃꯥꯔꯗꯒꯤ ꯆꯪꯁꯤꯜꯂꯛꯄ ꯃꯤꯇꯣꯞ ꯀꯌꯥꯅ ꯈꯨꯟꯗꯥꯁꯟꯗꯨꯅ ꯂꯩꯔꯤꯕ ꯑꯁꯤ ꯇꯛꯊꯣꯛꯇ꯭ꯔꯕꯗꯤ ꯗꯤꯂꯤꯃꯤꯇꯦꯁꯟ ꯇꯧꯕꯗ ꯇꯝꯄꯥꯛꯀꯤ ꯂꯝ ꯈꯔꯗꯤ ꯁꯣꯏꯗꯅ ꯆꯤꯡꯗ ꯇꯤꯟꯈꯤꯒꯅꯤ ꯍꯥꯏꯈꯤ꯫ ꯄꯤꯁ ꯀꯃꯤꯇꯤ ꯀꯪꯂꯩꯄꯥꯛꯅ ꯁꯤꯟꯗꯨꯅ ꯄꯥꯡꯊꯣꯛꯈꯤꯕ ꯊꯧꯔꯝ ꯑꯗꯨꯗ ꯏꯆꯝꯒꯤ ꯍꯥꯟꯅꯒꯤ ꯄ꯭ꯔꯁꯤꯗꯦꯟꯠ N Rajendro ꯑꯃꯁꯨꯡ ꯄꯤꯁ ꯀꯃꯤꯇꯤ ꯀꯪꯂꯩꯄꯥꯛ ꯃꯅꯤꯄꯨꯔꯒꯤ ꯄ꯭ꯔꯁꯤꯗꯦꯟꯠ ꯔꯥꯖꯦꯁ ꯃꯩꯇꯩ, ꯀꯃꯤꯇꯤ ꯑꯁꯤꯒꯤ ꯋꯤꯃꯦꯟ ꯋꯤꯡꯒꯤ ꯃꯦꯝꯕꯔ, ꯀꯃꯤꯇꯤ ꯑꯁꯤꯒꯤ ꯁ꯭ꯄꯦꯁꯤꯑꯦꯜ 50ꯒꯤ ꯃꯦꯝꯕꯔ ꯑꯃꯗꯤ ꯂꯥꯏꯉꯧꯕꯤ ꯑꯃꯁꯨꯡ ꯊꯪꯅꯕ ꯈꯨꯜꯁꯤꯡꯗꯒꯤ ꯂꯥꯛꯄ ꯃꯤꯑꯣꯏ ꯀꯌꯥꯁꯨ ꯁꯔꯨꯛ ꯌꯥꯈꯤ꯫ 300 500 ꯑꯣꯏꯕ ꯂꯩꯄꯥꯛꯇꯨꯗ, ꯈꯨꯟꯅꯥꯏꯗꯨꯗ ꯑꯗꯨꯒꯨꯝꯕ ꯊꯣꯔꯛꯈꯤꯕ ꯃꯤꯑꯣꯏꯁꯦ ꯀꯣꯟꯅ ꯃꯩꯇꯩ ꯍꯥꯏꯅ ꯈꯪꯅꯔꯛꯄ ꯑꯁꯦ, ꯃꯁꯤꯒꯤ ꯑꯩꯈꯣꯏꯒꯤ ꯀꯣꯛ ꯋꯥꯈꯜ ꯄꯔꯤꯡ ꯑꯁꯤ ꯁꯥꯡꯅ ꯎꯕ ꯉꯝꯕ, ꯇꯨꯡꯗ ꯀꯔꯤ ꯊꯣꯛꯂꯛꯀꯅꯤ ꯍꯥꯏꯕꯁꯤ ꯃꯗꯨ ꯑꯣꯏꯔꯤꯕ ꯐꯤꯕꯝ ꯑꯗꯨꯗꯒꯤ, ꯑꯣꯏꯔꯛꯈꯤꯕ ꯐꯤꯕꯝꯗꯒꯤ ꯃꯗꯨꯒꯤ ꯃꯊꯪ ꯃꯅꯥꯎ ꯅꯥꯏꯅ ꯃꯆꯥꯛ ꯈꯥꯏꯅ ꯊꯤꯗꯣꯛꯑ ꯃꯇꯨꯡꯗ ꯇꯨꯡꯗ ꯑꯣꯏꯔꯛꯄ ꯌꯥꯕ ꯐꯤꯕꯝ ꯐꯥꯎꯕ ꯎꯔꯒ ꯂꯥꯏꯔꯤꯛ ꯑꯣꯏꯅ ꯏꯗꯨꯅ ꯊꯝꯕꯤꯔꯝꯕ ꯑꯗꯨꯒ ꯏꯄꯥ ꯏꯄꯨꯁꯤꯡꯅ ꯁꯦꯝꯃꯛꯈꯤꯕ ꯂꯩꯄꯥꯛꯅꯤ꯫ ꯑꯗꯨ ꯂꯩꯄꯥꯛ ꯑꯁꯦ ꯇꯝꯄꯥꯛꯇ ꯂꯩꯕꯗꯤ ꯃꯩꯇꯩꯁꯤꯡꯅ ꯇꯥꯁꯤꯟ ꯈꯣꯝꯖꯤꯜꯂꯒ ꯁꯦꯝꯃꯛꯈꯤꯕ ꯑꯗꯨꯒꯨꯝꯕ ꯂꯩꯄꯥꯛ ꯑꯣꯏꯔꯒꯁꯨ, ꯇꯝꯄꯥꯛꯇ ꯂꯩꯕ ꯈꯛꯇ ꯅꯠꯇꯅ ꯆꯤꯡꯗ ꯈꯨꯟꯗꯥ ꯂꯩꯇꯥꯗꯨꯅ ꯂꯩꯔꯛꯈꯤꯕ ꯑꯗꯨꯒꯨꯝꯕ ꯏꯆꯤꯜ ꯏꯅꯥꯎ ꯃꯌꯥꯝꯁꯤꯡ ꯑꯗꯣ ꯃꯗꯨ ꯑꯄꯨꯟꯕ ꯂꯩꯄꯥꯛꯅꯤ ꯍꯥꯏꯕꯁꯦ ꯃꯁꯤ ꯋꯥꯈꯜꯂꯣꯟ ꯄꯔꯤꯡꯁꯤꯗꯩꯁꯤꯗ ꯑꯗꯨꯒꯤ ꯂꯩꯄꯥꯛ ꯑꯗꯨ ꯁꯦꯝꯕꯒꯤ ꯌꯨꯝꯐꯝ ꯊꯣꯛꯂꯛꯈꯤꯕ ꯃꯩꯇꯩꯅꯤ ꯍꯥꯏꯕꯁꯦ ꯑꯩꯈꯣꯏ ꯅꯤꯡꯁꯤꯡꯕ ꯃꯊꯧ ꯇꯥꯏ꯫ ꯑꯗꯨꯅꯗꯤ ꯉꯁꯤꯁꯨ ꯃꯩꯇꯩꯁꯤꯡꯗ ꯆꯦꯟꯐꯗꯕ ꯑꯗꯨꯒꯨꯝꯕ ꯂꯤꯛ ꯂꯝꯆꯠꯀꯤ ꯊꯧꯗꯥꯡ ꯑꯃ ꯂꯩꯔꯛꯄ ꯐꯨꯔꯨꯞꯅꯤ ꯍꯥꯏꯕꯁꯦ ꯑꯩꯈꯣꯏ ꯈꯪꯃꯤꯟꯅꯕ ꯃꯊꯧ ꯇꯥꯏ꯫ ꯍꯥꯏꯕꯗꯤ ꯉꯁꯤꯃꯛ ꯑꯣꯏꯔꯛꯏꯕ ꯐꯤꯕꯝ, ꯑꯋꯥꯗꯒꯤ ꯂꯣꯟ ꯍꯥꯏꯖꯤꯜꯂꯛꯄ ꯀꯨꯀꯤꯁꯤꯡꯅ ꯈꯨꯠꯂꯥꯏ ꯄꯥꯏꯕꯁꯤꯡ ꯂꯥꯟ ꯇꯥꯁꯤꯜꯂꯛꯑꯦ꯫ ꯃꯅꯤꯄꯨꯔ ꯂꯩꯄꯥꯛ ꯑꯁꯤꯗꯒꯤ ꯃꯆꯦꯠ ꯑꯃ ꯐꯥꯛꯑꯒ ꯂꯩꯄꯥꯛ ꯑꯃ ꯃꯣꯏ ꯇꯣꯉꯥꯟꯕ ꯂꯩꯉꯥꯛ ꯁꯦꯝꯃꯦ ꯍꯥꯏꯖꯤꯜꯂꯛꯑꯦ꯫